ꯗ꯭ꯔꯒꯁꯤ ꯅꯨꯡꯇꯤꯒꯤ ꯐꯥꯒꯠꯂꯛꯄꯁꯤꯗ ꯑꯗꯨꯝ ꯏꯔꯥꯏ ꯂꯥꯏꯅ ꯐꯥꯒꯤꯗꯧꯅ ꯈꯜꯂꯛꯄꯒꯤ ꯋꯥꯈꯜꯂꯣꯟ ꯂꯥꯛꯄ ꯑꯃ ꯂꯩꯔꯛꯄ ꯁ꯭ꯋꯥꯏꯁꯤꯗ ꯑꯊꯧꯕ ꯀꯔꯤ ꯍꯥꯏꯕꯤꯅꯤꯡꯕ ꯂꯩ? ꯗ꯭ꯔꯒꯁꯤꯗꯤ ꯑꯩꯈꯣꯏꯅ ꯁꯤꯗ ꯂꯝꯕꯤꯗ ꯄꯨꯔꯛꯄ ꯐꯥꯕ ꯍꯥꯏꯁꯦ, ꯑꯁꯤꯒꯤ ꯈꯨꯐꯥꯁꯤꯅ ꯗ꯭ꯔꯒꯀꯤ ꯋꯥꯊꯣꯛ ꯂꯣꯏꯁꯤꯟꯕ ꯁꯨꯡꯉꯝ ꯉꯝꯃꯣꯏ ꯍꯥꯏꯕꯗꯤ ꯑꯩ 100ꯗ 100 ꯑꯩ ꯑꯗꯨꯝ ꯊꯥꯖꯒꯦ꯫ ꯁꯨꯡꯉꯝ ꯉꯝꯃꯣꯏ꯫ ꯍꯧꯖꯤꯛ ꯇꯧꯔꯤꯕ ꯃꯑꯣꯡꯁꯤꯅ ꯑꯩꯈꯣꯏꯅ ꯃꯅꯤꯄꯨꯔꯗꯒꯤ ꯗ꯭ꯔꯒ ꯃꯔꯨ ꯐꯪꯅ ꯃꯨꯊꯠꯄ, ꯗ꯭ꯔꯒ ꯀꯟꯇ꯭ꯔꯣꯜ ꯇꯧꯅꯤ ꯍꯥꯏꯕꯁꯦ ꯁꯨꯡꯉꯝ ꯉꯝꯃꯣꯏ꯫ ꯑꯗꯨꯃ ꯑꯩ 100ꯗ 100 ꯊꯥꯖꯒꯦ꯫ ꯒꯨꯖꯔꯥꯠꯇ, ꯗꯦꯜꯂꯤꯗꯗꯤ ꯂꯤꯆꯩ ꯄꯥꯏꯔꯒ ꯗ꯭ꯔꯒ ꯆꯥꯔꯝꯕ ꯃꯤꯁꯤ ꯋꯥꯔꯛꯄ ꯌꯥꯅꯦꯕ꯫ ꯃꯅꯤꯄꯨꯔꯗ ꯌꯥꯒꯗ꯭ꯔꯕ? ꯗ꯭ꯔꯒ ꯂꯂꯣꯟꯂꯝꯕ ꯃꯤꯁꯦ ꯂꯤꯆꯩꯅ ꯋꯥꯔꯛꯄ ꯌꯥꯒꯗ꯭ꯔꯕ? ꯑꯝꯇ ꯈꯟꯕꯤꯌꯣꯕ꯫ ꯑꯗꯨꯅ ꯑꯣꯜ ꯏꯟꯗꯤꯌꯥꯒꯤ ꯑꯣꯏꯅ ꯆꯠꯅꯔꯤꯕ NDPS ꯑꯦꯛꯁꯦ ꯑꯩꯈꯣꯏꯒꯤ ꯄꯣꯂꯤꯇꯤꯀꯦꯜ ꯂꯤꯗꯔꯁꯤꯡꯅ ꯄꯥꯔꯂꯤꯌꯥꯃꯦꯟ ꯍꯥꯎꯁꯇ ꯄꯨꯁꯤꯜꯂꯀꯥꯟꯗ, ꯄꯨꯈꯠꯂꯀꯥꯟꯗ ꯃꯅꯤꯄꯨꯔꯒꯤ ꯑꯃꯗꯤ ꯅꯣꯔꯠ ꯏꯁꯀꯤ ꯑꯣꯏꯅ ꯁ꯭ꯄꯦꯁꯦꯜ ꯑꯦꯃꯦꯟꯃꯦꯟ ꯈꯔ ꯇꯧꯒꯗꯧꯅꯤ꯫ ꯃꯔꯝꯗꯤ ꯀꯩꯒꯤꯅꯣ? ꯑꯩꯈꯣꯏꯅ ꯂꯩꯔꯤꯕ ꯃꯐꯝ ꯑꯁꯦ ꯑꯩꯈꯣꯏ ꯃ꯭ꯌꯥꯟꯃꯥꯔꯒ ꯂꯣꯟꯅꯩ꯫ ꯃ꯭ꯌꯥꯟꯃꯥꯔ ꯍꯥꯏꯕ ꯂꯩꯕꯥꯛꯁꯦ ꯑꯣꯜꯃꯣꯁ ꯑꯦꯗꯃꯤꯅꯤꯁꯇ꯭ꯔꯦꯁꯟ ꯂꯩꯇꯕ, ꯂꯩꯉꯥꯛꯄ ꯂꯩꯇꯕꯒꯨꯝꯕꯅꯤ, ꯃꯔꯨꯑꯣꯏꯅ ꯗ꯭ꯔꯒꯀꯤ ꯃꯇꯥꯡꯗ꯫ ꯑꯗꯨꯒ ꯃ꯭ꯌꯥꯟꯃꯥꯔꯒꯤ ꯍꯦꯛ ꯋꯥꯡꯃꯗꯅ ꯀꯔꯤ ꯂꯩ? ꯒꯣꯜꯗꯟ ꯇ꯭ꯔꯥꯏꯡꯒꯜ ꯍꯥꯏꯗꯨ ꯂꯩꯗꯣꯏꯅꯤ꯫ ꯒꯣꯜꯗꯟ ꯇ꯭ꯔꯥꯏꯡꯒꯜ ꯂꯩꯕꯗꯨꯅ ꯃꯔꯝ ꯑꯣꯏꯔꯒ, ꯒꯣꯜꯗꯟ ꯇ꯭ꯔꯥꯏꯡꯒꯜ ꯂꯩꯔꯤꯕꯁꯤꯒꯤ ꯑꯀꯣꯏꯕꯗ ꯂꯩꯔꯤꯕ ꯁꯥꯎꯠ ꯏꯁ ꯑꯦꯁꯤꯌꯥꯒꯤ ꯂꯩꯕꯥꯛ ꯃꯌꯥꯝꯁꯦ, ꯃꯈꯣꯏꯒꯤ ꯂꯩꯕꯥꯛ ꯈꯨꯗꯤꯡꯃꯛꯁꯦ ꯗ꯭ꯔꯒꯀ ꯃꯔꯤ ꯂꯩꯅꯔꯗꯤ ꯗꯦꯠ ꯄꯦꯅꯥꯜꯇꯤ ꯉꯥꯛꯇꯅꯦꯕ꯫ ꯂꯣꯏꯅꯃꯛ ꯗꯦꯠ ꯄꯦꯅꯥꯜꯇꯤ꯫ ꯃꯔꯝꯗꯤ ꯀꯩꯒꯤꯅꯣ? ꯒꯣꯜꯗꯟ ꯇ꯭ꯔꯥꯏꯡꯒꯜꯗꯒꯤ ꯆꯥꯏꯊꯣꯔꯛꯄ ꯗ꯭ꯔꯒꯁꯤꯡꯁꯤꯅ ꯑꯩꯈꯣꯏꯒꯤ ꯂꯩꯕꯥꯛꯁꯤꯡꯁꯦ ꯁꯣꯏꯗꯅ ꯂꯣꯏꯁꯤꯟꯈꯤꯕ ꯌꯥꯏ, ꯑꯩꯈꯣꯏꯒꯤ ꯖꯦꯅꯦꯔꯦꯁꯟ ꯂꯣꯏꯈꯤꯕ ꯌꯥꯏ꯫ ꯑꯗꯨꯅ ꯑꯩꯈꯣꯏ ꯈ꯭ꯋꯥꯏꯗꯒꯤ ꯍꯦꯟꯅ ꯃꯄꯥꯡꯒꯜ ꯀꯟꯕ ꯂꯣ ꯗꯔꯀꯥꯔ ꯂꯩ, ꯅꯠꯇ꯭ꯔꯒꯗꯤ ꯑꯩꯈꯣꯏ ꯂꯩꯕꯥꯛꯁꯤꯡꯁꯤ ꯃꯨꯠꯀꯅꯤ ꯍꯥꯏꯅ ꯊꯥꯏꯂꯦꯟ, ꯃꯂꯦꯁꯤꯌꯥ, ꯏꯟꯗꯣꯅꯦꯁꯤꯌꯥ, ꯁꯤꯡꯒꯥꯄꯣꯔ, ꯑꯗꯒꯤ ꯂꯩꯔꯤꯕ ꯃꯌꯥꯝꯁꯦ, ꯂꯥꯎ, ꯀꯝꯕꯣꯗꯤꯌꯥ, ꯂꯣꯏꯅꯃꯛ ꯗꯦꯠ ꯄꯦꯅꯥꯜꯇꯤ ꯉꯥꯛꯇꯅꯦ, ꯇꯥꯃꯣꯁꯦ꯫ ꯑꯗꯨꯒ ꯃ꯭ꯌꯥꯟꯃꯥꯔꯒ ꯂꯣꯟꯅꯔꯤꯕ ꯑꯩꯈꯣꯏ ꯃꯅꯤꯄꯨꯔ, ꯃ꯭ꯌꯥꯟꯃꯥꯔ ꯍꯥꯏꯁꯤꯗꯤ ꯄꯨꯔꯥ ꯐ꯭ꯔꯤ ꯄꯦꯁꯦꯖꯅꯤ꯫ ꯃ꯭ꯌꯥꯟꯃꯥꯔꯗꯗꯤ ꯗ꯭ꯔꯒ ꯄꯨꯊꯣꯛ ꯄꯨꯁꯤꯟ ꯑꯃ ꯑꯃ ꯇꯧꯗꯣ ꯀꯔꯤꯝ ꯄ꯭ꯔꯣꯕ꯭ꯂꯦꯝ ꯂꯩꯇꯦ꯫ ꯃꯔꯝꯗꯤ ꯃ꯭ꯌꯥꯟꯃꯥꯔ ꯍꯥꯏꯁꯦ ꯂꯩꯉꯥꯛ ꯂꯩꯇꯕꯒꯨꯝꯕꯅꯤ꯫ ꯇꯣꯉꯥꯟ ꯇꯣꯉꯥꯟꯕ ꯃꯥꯏ ꯃꯥꯏ ꯀꯥꯡꯂꯨꯞꯀꯤ ꯂꯥꯜꯍꯧꯂꯨꯞ, ꯑꯁꯣꯝ ꯋꯥꯡꯃꯗꯅ ꯋꯥꯒꯤ ꯁ꯭ꯇꯦꯠ, ꯁꯣꯝꯗꯅ ꯀꯥꯆꯤꯟꯒꯤ, ꯁꯣꯝꯗꯅ ꯁꯥꯟꯒꯤ, ꯑꯗꯩ ꯁꯣꯝꯗꯅ ꯆꯤꯟ ꯀꯨꯀꯤꯒꯤ ꯑꯅ ꯇꯧꯔꯒ ꯂꯥꯜꯍꯧꯂꯨꯞ ꯃꯌꯥꯝꯁꯤꯅ ꯇꯧꯔꯒ ꯃꯥ ꯃꯥ ꯊꯣꯛꯄ ꯄꯪꯂꯩ ꯂꯩꯕ ꯉꯥꯛꯇꯅꯦꯕ꯫ ꯑꯗꯨꯅ ꯈꯨꯠꯂꯥꯏ ꯄꯥꯏꯔꯤꯕ ꯃꯣꯏ ꯃꯌꯥꯝꯅ ꯃꯣꯏꯅ ꯗ꯭ꯔꯒꯁꯤ ꯃꯣꯏꯒꯤ ꯁꯣꯔꯁ ꯑꯣꯐ ꯏꯟꯀꯝ ꯑꯣꯏꯅ ꯁꯤꯖꯤꯟꯅꯔꯀꯥꯟꯗ ꯃꯣꯏꯁꯨ ꯂꯂꯣꯟꯕ ꯂꯣꯏ ꯌꯥꯎꯋꯦꯕ꯫ ꯑꯗꯨꯅ ꯃꯣꯏꯒꯤ ꯈ꯭ꯋꯥꯏꯗꯒꯤ ꯃꯔꯨꯑꯣꯏꯕ ꯇ꯭ꯔꯥꯟꯖꯤꯠ ꯔꯨꯠꯁꯤ ꯃꯅꯤꯄꯨꯔ ꯑꯣꯏꯔꯤꯅꯦꯕ꯫ ꯑꯗꯨꯅ ꯃꯅꯤꯄꯨꯔꯗꯗꯤ ꯉꯁꯤ ꯆꯨꯝꯅꯒꯤ ꯑꯍꯥꯟꯕꯗ ꯗ꯭ꯔꯒꯁꯤ ꯆꯥꯔꯝꯃꯦ, ꯃꯊꯪꯗ ꯇ꯭ꯔꯥꯟꯖꯤꯠ ꯑꯣꯏꯅ ꯃꯐꯝꯁꯤ ꯐꯥꯎꯔꯒ ꯏꯟꯗꯤꯌꯥꯒꯤ ꯁ꯭ꯇꯦꯠꯁꯤꯡꯗ ꯑꯇꯣꯞꯄ ꯂꯩꯕꯥꯛꯇ ꯄꯨꯅꯅꯕ ꯑꯃꯨꯛ ꯇꯧꯔꯝꯃꯤ꯫ ꯑꯗꯨꯒꯤ ꯃꯇꯨꯡꯗꯒꯤꯗꯤ ꯃꯅꯤꯄꯨꯔꯗ ꯃꯦꯅꯨꯐꯦꯛꯆꯔꯤꯡ ꯌꯨꯅꯤꯠ ꯂꯥꯛꯑꯦ꯫ ꯃꯦꯅꯨꯐꯦꯛꯆꯔꯤꯡ ꯌꯨꯅꯤꯠ ꯂꯥꯛꯄꯗꯒꯤꯗꯤ ꯉꯁꯤ ꯔꯣ ꯃꯦꯇꯔꯤꯌꯦꯜ ꯁꯨꯡꯅꯅꯕ ꯄꯣꯄꯤ ꯐꯥꯔꯝ ꯇꯧꯔꯦ, ꯅꯠꯇ꯭ꯔꯥ? ꯑꯗꯨ ꯑꯣꯏꯇꯥꯔꯒꯗꯤ ꯒꯣꯜꯗꯟ ꯇ꯭ꯔꯥꯏꯡꯒꯜꯁꯤ ꯃꯅꯤꯄꯨꯔꯗ ꯁꯤꯐ ꯇꯧꯔꯛꯄ ꯅꯠꯇ꯭ꯔꯒꯗꯤ ꯀꯩꯅꯣ ꯁꯤꯁꯦ? ꯒꯣꯜꯗꯟ ꯇ꯭ꯔꯥꯏꯡꯒꯜꯗꯣ ꯃꯅꯤꯄꯨꯔꯗ ꯁꯤꯐ ꯇꯧꯔꯛꯄꯅꯦꯕ꯫ ꯁꯤꯒꯤ ꯑꯁꯨꯛ ꯌꯥꯝꯅ ꯁꯥꯊꯤꯔꯕ, ꯑꯁꯨꯛ ꯌꯥꯝꯅ ꯁꯤꯔꯤꯌꯁ ꯑꯣꯏꯔꯕ ꯃꯇꯝ ꯑꯁꯤꯗ ꯑꯩꯈꯣꯏꯅ NDPS ꯑꯦꯛ ꯒꯨꯖꯔꯥꯠꯇꯁꯨ ꯑꯦꯄ꯭ꯂꯥꯏ ꯇꯧꯕ ꯆꯞ ꯃꯥꯟꯅꯕ ꯑꯦꯛ, ꯀꯔꯅꯥꯇꯀꯥꯗꯁꯨ ꯆꯞ ꯃꯥꯟꯅꯅ ꯑꯦꯄ꯭ꯂꯥꯏ ꯇꯧꯕ, ꯗꯦꯜꯂꯤꯗꯁꯨ ꯆꯞ ꯃꯥꯟꯅꯅ ꯑꯦꯄ꯭ꯂꯥꯏ ꯇꯧꯕ ꯑꯦꯛꯇꯣ, ꯑꯗꯨꯒꯤ ꯑꯦꯛꯇꯨꯅ ꯃꯅꯤꯄꯨꯔꯗ, ꯒꯣꯜꯗꯟ ꯇ꯭ꯔꯥꯏꯡꯒꯜ ꯑꯣꯏꯔꯕ ꯃꯅꯤꯄꯨꯔꯗ ꯀꯃꯥꯏꯅ ꯑꯗꯨꯒꯤ ꯑꯦꯛꯇꯨꯅ ꯋꯥꯔꯛꯄ ꯉꯝꯗꯣꯏꯅꯣ ꯍꯥꯏꯕꯅꯤꯗ꯫ ꯑꯗꯨꯅ ꯑꯦꯛꯁꯦ ꯑꯦꯃꯦꯟ ꯇꯧꯕ, ꯃꯅꯤꯄꯨꯔꯒꯤꯗꯃꯛꯇ ꯁꯦꯝꯗꯣꯛꯄ, ꯅꯣꯔꯠ ꯏꯁꯀꯤꯗꯃꯛꯇ ꯁꯦꯝꯗꯣꯛꯄ ꯇꯉꯥꯏ ꯐꯗꯦ, ꯅꯝꯕꯔ 1꯫